ꯆꯥꯎꯊꯣꯛꯆꯕ ꯑꯃ, ꯑꯩꯈꯣꯏꯒꯤ ꯑꯣꯜ ꯃꯅꯤꯄꯨꯔꯒꯤ ꯑꯃꯨꯀꯣ ꯃꯨꯁꯂꯤꯝ ꯑꯣꯔꯒꯅꯥꯏꯖꯦꯁꯟꯗ ꯀꯩꯒꯨꯝꯕ ꯑꯝꯇꯪ ꯁꯦꯡꯗꯣꯛꯆꯒꯦ꯫ ꯑꯩꯈꯣꯏꯒꯤ ꯉꯔꯥꯡ ꯍꯥꯏꯈꯤꯕꯁꯤꯡ ꯑꯩꯈꯣꯏꯒꯤ ꯈꯨꯟꯖꯥꯒꯤꯗꯒꯤ ꯃꯤ ꯈꯔꯅ ꯁꯤꯜꯂꯒ ꯍꯥꯏꯕꯤꯈꯤꯕꯗ ꯑꯩꯈꯣꯏ ꯏꯁꯥꯃꯛꯁꯨ ꯇꯥꯍꯧꯏ꯫ ꯑꯗꯨ ꯑꯩꯈꯣꯏꯅ ꯏꯁꯥꯃꯛꯅ ꯃꯗꯨ ꯌꯥꯔꯦ, ꯑꯩꯈꯣꯏ ꯑꯃꯨꯀꯣꯛꯇ ꯕꯟ ꯇꯧꯕ, ꯑꯩꯈꯣꯏ ꯆꯪꯕꯒꯤ ꯅꯨꯡꯉꯥꯏꯇꯕ, ꯕꯣꯏꯀꯣꯠ ꯇꯧꯕ ꯌꯥꯔꯦ ꯍꯥꯏꯕꯁꯤ ꯏꯁꯥꯃꯛ ꯅꯝꯕꯔ 1 ꯌꯥꯗꯕ ꯅꯨꯄꯥꯅꯤ꯫ ꯍꯥꯏꯔꯤꯕ ꯅꯨꯄꯥ ꯈꯛꯇꯨꯒꯤ ꯄꯥꯔꯁꯤꯌꯦꯜꯂꯤ ꯑꯣꯏꯅ ꯃꯥꯅ ꯄꯨꯊꯣꯛꯄꯅꯤ ꯈꯨꯡꯒꯪꯒꯤ ꯃꯩꯇꯩ꯫ ꯑꯩꯈꯣꯏ ꯑꯣꯅꯔꯦꯕꯜ CMꯗ ꯍꯥꯏꯖꯕ ꯅꯤꯡꯕꯗꯤ, ꯑꯩꯈꯣꯏ ꯈꯨꯟꯗꯥꯖꯔꯤꯕ ꯈꯨꯗꯤꯡꯃꯛꯁꯤ ꯈꯨꯟꯗꯥꯍꯟꯕꯤꯌꯨ, ꯂꯩꯇꯥꯍꯟꯕꯤꯌꯨ, ꯍꯥꯟꯅꯒꯨꯝꯅ ꯄꯨꯟꯁꯤ ꯑꯅꯧꯕ ꯑꯃ ꯊꯣꯛꯍꯟꯗꯕꯤꯗ ꯍꯥꯟꯅꯒꯨꯝꯅ ꯄꯨꯟꯁꯤꯗ ꯍꯟꯖꯤꯜꯍꯟꯕꯤꯌꯨ, ꯃꯇꯦꯡ ꯄꯥꯡꯕꯤꯌꯨ꯫ ꯂꯩꯖꯔꯤꯕ ꯃꯨꯁꯂꯤꯝ ꯑꯣꯔꯒꯅꯥꯏꯖꯦꯁꯟ ꯈꯨꯗꯤꯡꯃꯛꯅꯁꯨ ꯁꯔꯨꯛ ꯌꯥꯎꯕꯤꯌꯨ꯫ ꯑꯃꯨꯀꯣꯛꯅ ꯂꯧꯔꯤꯕ ꯊꯧꯗꯥꯡ ꯑꯁꯤꯗ ꯑꯩꯒꯤ ꯑꯣꯏꯅꯗꯤ ꯃꯤꯡ ꯑꯣꯏꯅ ꯄꯟꯖꯔꯕꯗ ꯑꯩꯒꯤ ꯃꯤꯡ ꯏꯁꯂꯥꯝꯗꯤꯟ ꯀꯧꯖꯩ꯫ ꯑꯆꯨꯝꯕꯅꯤ ꯍꯥꯏꯕꯁꯦ ꯑꯩꯗꯤ ꯊꯕꯛꯀ ꯑꯣꯏꯅꯅ ꯐꯪꯖꯩ꯫ ꯀꯔꯤꯒꯤꯅꯣ ꯍꯥꯏꯗ ꯑꯩꯈꯣꯏꯅ ꯄꯩꯁꯥ ꯂꯨꯄꯥ 5 ꯑꯃ ꯄꯤꯔꯨꯕꯁꯨ ꯂꯩꯇꯦ, 10 ꯑꯃ ꯄꯤꯔꯨꯕꯁꯨ ꯂꯩꯇꯦ, ꯁꯤꯀꯤ ꯑꯃꯁꯨ ꯄꯤꯗꯅ ꯑꯩꯈꯣꯏ ꯑꯆꯨꯝꯕꯒꯤꯗꯃꯛꯇ ꯃꯅꯤꯄꯨꯔ ꯃꯤꯇꯩ ꯄꯥꯉꯜ ꯈꯨꯗꯤꯡꯃꯛꯀꯤ ꯑꯆꯨꯝꯕ ꯄꯨꯊꯣꯔꯛꯂꯛꯏꯕ ꯑꯩꯈꯣꯏ ꯑꯃꯨꯀꯣꯛꯄꯨ ꯑꯩꯈꯣꯏꯅ ꯍꯟꯅ ꯃꯇꯝ ꯈꯨꯗꯤꯡꯃꯛꯇ ꯊꯥꯒꯠꯆꯔꯤ꯫ ꯑꯗꯨꯒꯤ ꯃꯈꯥ ꯇꯥꯅ ꯑꯩꯈꯣꯏ ꯂꯩꯖꯔꯤꯕ ꯈꯨꯡꯒꯪ ꯑꯁꯤꯗ ꯑꯆꯨꯝꯕ ꯑꯩꯈꯣꯏꯒꯤ ꯌꯨꯝ ꯂꯩꯖꯗꯕ, ꯍꯤꯡꯒꯣꯜ ꯂꯩꯖꯗꯕꯁꯤ ꯔꯤꯐ꯭ꯌꯨꯖꯤ ꯑꯣꯜꯂꯤꯕꯁꯤ ꯑꯩꯈꯣꯏ ꯑꯣꯜꯍꯟꯕꯤꯒꯅꯨ꯫ ꯑꯩꯈꯣꯏꯒꯤ ꯁꯔꯀꯥꯔꯒꯤ ꯐꯪꯐꯝ ꯊꯣꯛꯄ ꯃꯩ, ꯏꯁꯤꯡ, ꯂꯦꯇ꯭ꯔꯤꯟ, ꯁꯦꯅꯤꯇꯔꯤ ꯂꯦꯇ꯭ꯔꯤꯟ, ꯆꯦꯡꯌꯦꯟ ꯂꯨꯄꯥ 3ꯅꯆꯤꯡꯕ ꯐꯪꯕ ꯑꯃꯁꯨꯡ ꯑꯩꯈꯣꯏꯒꯤ ꯃꯩ ꯑꯃꯁꯨꯡ ꯑꯩꯈꯣꯏꯒꯤ ꯑꯪꯒꯟꯋꯥꯗꯤ, ꯑꯗꯒꯤ ꯍꯥꯎꯁꯤꯡ ꯂꯣꯟ ꯄꯤꯕ ꯌꯥꯕ ꯈꯨꯗꯤꯡꯃꯛ ꯂꯣꯏꯅ ꯐꯪꯖꯔꯒ ꯍꯤꯡꯉꯤꯕ ꯄꯨꯟꯁꯤ ꯑꯃꯅꯤ꯫ ꯖꯣꯕ ꯀꯥꯔꯗꯅꯆꯤꯡꯕ ꯈꯨꯗꯤꯡꯃꯛ ꯍꯤꯡꯉꯒ ꯃꯐꯝꯗꯨꯗ ꯐꯪꯖꯔꯒ ꯑꯩꯈꯣꯏ ꯍꯤꯡꯖꯔꯤꯕ ꯄꯨꯟꯁꯤꯅꯤ꯫ ꯑꯗꯨꯅ ꯇꯝꯊꯤꯕ ꯃꯑꯣꯡ ꯑꯃꯗ ꯑꯩꯈꯣꯏꯒꯤ ꯈꯔ ꯃꯑꯣꯡ ꯇꯥꯗꯕ ꯑꯃ ꯇꯧꯈꯤꯕꯁꯤ ꯑꯩꯈꯣꯏꯒꯤ ꯂꯥꯏꯕꯛ ꯊꯤꯕꯅꯤ꯫ ꯑꯗꯨꯒꯨꯝꯕ ꯃꯈꯣꯏ ꯑꯁꯤꯒꯨꯝꯕꯁꯤ ꯇꯧꯕꯤꯒꯅꯨ꯫ ꯂꯩꯕꯤꯔꯤꯕ ꯑꯩꯈꯣꯏ ꯂꯩꯉꯥꯛꯂꯣꯟ, ꯑꯩꯈꯣꯏ ꯂꯨꯆꯤꯡ ꯄꯨꯔꯦꯜ ꯑꯣꯏꯕꯤꯔꯤꯕꯅ ꯑꯁꯤꯒꯨꯝꯕꯁꯤ ꯃꯤꯅꯨꯡꯁꯤ ꯑꯃ ꯌꯦꯡꯉꯒ ꯑꯩꯈꯣꯏ ꯈꯨꯟꯗꯥꯗꯅ ꯍꯤꯡꯃꯤꯟꯅꯔꯤꯕ ꯑꯩꯈꯣꯏ ꯍꯤꯡꯖꯔꯤꯕ ꯑꯩꯈꯣꯏꯕꯨ ꯍꯤꯡꯍꯟꯕꯤꯌꯨ ꯍꯥꯏꯕꯁꯤ ꯑꯩꯈꯣꯏꯒꯤ ꯑꯃꯨꯀꯣꯛꯀꯤ ꯇꯔꯞꯇ ꯑꯃꯨꯀꯣꯛꯅ ꯆꯦꯜꯂꯤꯕꯁꯦ ꯃꯇꯝ ꯈꯨꯗꯤꯡꯃꯛꯇ ꯑꯩꯈꯣꯏ ꯑꯣꯜ ꯃꯅꯤꯄꯨꯔꯒꯤ ꯃꯨꯁꯂꯤꯝ ꯑꯣꯔꯒꯅꯥꯏꯖꯦꯁꯟꯒꯤ ꯑꯃꯨꯀꯣꯛꯄꯨ ꯑꯩꯈꯣꯏꯅ ꯃꯇꯝ ꯈꯨꯗꯤꯡꯃꯛꯇ ꯊꯥꯒꯠꯆꯔꯤ꯫ ꯉꯔꯥꯡꯒꯤ ꯑꯗꯨ ꯍꯥꯏꯈꯤꯕ ꯋꯥꯍꯩꯗꯨꯗꯤ ꯑꯩꯈꯣꯏꯒꯤ ꯄ꯭ꯔꯁꯤꯗꯦꯟꯗꯨꯒꯤ ꯃꯥꯒꯤ ꯄꯥꯔꯁꯤꯌꯦꯂꯤꯗ ꯃꯥꯒꯤ ꯉꯥꯡꯈꯤꯕꯅꯤ ꯍꯥꯏꯕꯁꯦ ꯑꯩꯅ ꯍꯥꯏꯒꯅꯤ꯫ ꯀꯔꯤꯒꯤꯅꯣ ꯍꯥꯏꯕꯗ ꯑꯩꯈꯣꯏꯅ ꯑꯣꯜ ꯃꯅꯤꯄꯨꯔꯒꯤ ꯑꯃꯨꯀꯣꯛꯀꯤ ꯑꯍꯥꯟꯕ ꯆꯠꯄꯗ ꯑꯩꯈꯣꯏ ꯐꯖꯕ ꯋꯥꯍꯩ ꯋꯥꯇꯥꯁꯨ ꯍꯥꯏꯔꯕꯒꯤ ꯇꯨꯡꯗ ꯑꯩꯈꯣꯏ ꯂꯩꯊꯣꯛꯑꯒ ꯃꯥꯅ ꯄꯥꯔꯁꯤꯌꯦꯜꯂꯤ ꯃꯥꯅ ꯉꯥꯡꯈꯤꯕꯅꯤ꯫ ꯑꯗꯨ ꯃꯥꯒꯤ ꯄꯥꯔꯁꯤꯌꯦꯜꯂꯤꯒꯤ ꯑꯣꯏꯕꯅꯤ ꯍꯥꯏꯕꯁꯦ ꯑꯩ ꯋꯥꯈꯜꯗ ꯊꯥꯖꯕ ꯊꯝꯃꯤ꯫ ꯑꯩ ꯃꯥꯅ ꯉꯥꯡꯕꯗꯨꯗ ꯑꯩꯒꯤ ꯑꯌꯥꯕ ꯌꯥꯎꯗꯦ꯫ ꯐꯝꯃꯒꯁꯨ ꯃꯥꯅ ꯉꯥꯡꯗ꯭ꯔꯒꯗꯤ ꯑꯌꯥꯕ ꯌꯥꯎꯗꯦ꯫ ꯁꯤꯅꯤ ꯁꯥꯔ, ꯑꯩ ꯃꯁꯤ ꯈꯛꯇꯪ ꯍꯥꯏꯔꯒ ꯃꯁꯤ ꯑꯩꯈꯣꯏꯅ ꯃꯇꯝ ꯈꯨꯗꯤꯡꯃꯛꯇ ꯑꯩꯈꯣꯏꯕꯨ ꯆꯥꯟꯕꯤꯌꯨ, ꯅꯨꯡꯁꯤꯕꯤꯌꯨ꯫ ꯍꯥꯏꯒꯗꯧꯔꯤꯕ꯭ꯔꯣ? ꯑꯩꯈꯣꯏ ꯉꯔꯥꯡ ꯁꯦꯡꯅ ꯈꯪꯖ ꯍꯩꯖꯗꯕ ꯆꯤꯡ ꯈꯨꯟꯗ ꯂꯩꯇ ꯂꯥꯏꯔꯁꯤꯡ ꯇꯥꯔꯒ ꯂꯩꯕ ꯈꯨꯟ ꯑꯗꯨꯗ ꯂꯩꯖꯕ ꯑꯩ ꯏꯁꯥꯃꯛ ꯑꯗꯨꯃꯛ ꯀ꯭ꯂꯕ ꯁꯦꯀ꯭ꯔꯦꯇꯔꯤ ꯑꯣꯏꯅ ꯃꯤꯌꯥꯝꯗꯨꯗꯒꯤ ꯑꯩꯅ ꯈꯤꯖꯤꯛꯇꯪ ꯃꯃꯤꯠ ꯃꯥꯏ ꯄꯥꯡꯕ ꯃꯥꯜꯂꯤ ꯍꯥꯏꯕꯗꯒꯤ ꯃꯤꯌꯥꯝꯅ ꯚꯣꯏꯁ ꯚꯣꯠ ꯑꯣꯏꯅ ꯇꯧꯔꯒ ꯑꯩꯕꯨ ꯀ꯭ꯂꯕ ꯁꯦꯀ꯭ꯔꯦꯇꯔꯤ ꯑꯣꯏꯅ ꯈꯟꯕꯤꯔꯒ ꯆꯍꯤ 3 ꯑꯩ ꯀ꯭ꯂꯕ ꯁꯦꯀ꯭ꯔꯦꯇꯔꯤ ꯑꯣꯏꯅ ꯄꯨꯖꯔꯛꯂꯦ꯫ ꯑꯩ ꯈꯨꯟꯗꯨꯒꯤ ꯑꯋꯥ ꯑꯅꯥ ꯀꯌꯥ ꯎꯔꯛꯄ ꯃꯇꯝꯗ ꯑꯋꯥꯕ ꯃꯤꯑꯣꯏꯕ ꯀꯌꯥ ꯊꯦꯡꯅꯈꯤ, ꯃꯤꯌꯥꯝꯒꯤ ꯋꯥꯊꯤ ꯀꯌꯥ ꯆꯥꯖꯈꯤ꯫ ꯑꯗꯨꯕꯨ ꯑꯩ ꯇꯁꯦꯡꯅ ꯃꯤꯌꯥꯝꯒꯤꯗꯃꯛꯇꯅꯤ ꯈꯜꯂꯒ ꯑꯩꯒꯤ ꯅꯨꯡꯁꯤꯔꯕ ꯏꯇꯨ ꯏꯆꯥ ꯀꯌꯥ ꯇꯨꯡꯒꯤ ꯀꯔꯝꯅ ꯀꯩꯗꯧꯒꯅꯤ ꯍꯥꯏꯕꯁꯦ ꯑꯗꯨ ꯄꯨꯝꯅꯃꯛꯇꯨ ꯍꯨꯟꯗꯣꯛꯂꯒ ꯑꯩ ꯃꯤꯌꯥꯝꯒꯤꯗꯃꯛꯇ ꯌꯥꯝ ꯋꯥꯅ ꯍꯣꯠꯅꯖꯔꯛꯄ ꯅꯤꯄꯥ ꯑꯃꯅꯤ꯫ ꯑꯗꯨꯕꯨ ꯏꯈꯪ ꯈꯪꯍꯧꯗꯅ ꯏꯚꯤꯛꯁꯟ ꯑꯣꯔꯗꯔ, ꯀꯣꯝꯕꯤꯡ ꯑꯣꯄꯔꯦꯁꯟ ꯑꯃ ꯆꯪꯉꯛꯂꯕ ꯃꯇꯨꯡꯗ ꯏꯚꯤꯛꯁꯟ ꯑꯣꯔꯗꯔ ꯑꯁꯤ ꯂꯥꯛꯏ꯫ ꯏꯚꯤꯛꯁꯟ ꯑꯣꯔꯗꯔ ꯑꯁꯤ ꯂꯥꯛꯄ ꯃꯇꯥꯡꯗ ꯑꯩꯈꯣꯏꯅ ꯑꯩꯈꯣꯏꯒꯤꯗꯃꯛꯇ ꯃꯇꯦꯡ ꯇꯧꯖꯒꯦ ꯍꯥꯏꯗꯨꯅ ꯆꯪꯂꯛꯄ ꯈꯨꯗꯤꯡꯃꯛ ꯑꯩꯈꯣꯏ ꯃꯌꯥꯝꯅ welcome ꯇꯧꯖꯈꯤ꯫ ꯑꯗꯨꯒꯤ ꯃꯅꯨꯡꯗ ꯃꯔꯨ ꯑꯣꯏꯅ ꯑꯃꯨꯕꯣꯛꯅ ꯑꯩꯈꯣꯏꯒꯤꯗꯃꯛꯇ ꯌꯥꯝꯅ ꯋꯥꯅ ꯑꯆꯧꯕ ꯊꯧꯗꯥꯡ ꯑꯃ ꯌꯥꯈꯤꯕ ꯑꯗꯨ ꯑꯩꯈꯣꯏꯒꯤꯗꯃꯛꯇ ꯑꯣꯏꯅꯗꯤ ꯌꯥꯝꯅ ꯍꯔꯥꯎꯖꯕꯒ ꯂꯣꯏꯅꯅ ꯂꯥꯏꯕꯛ ꯐꯕꯅꯤ ꯈꯜꯂꯤ꯫ ꯑꯗꯨꯕꯨ ꯈꯪꯗ ꯍꯩꯇꯕ ꯃꯌꯥꯝꯁꯤꯡꯗꯨꯒꯤ ꯃꯔꯛꯇꯒꯤ ꯈꯨꯗꯣꯡꯆꯥꯕ ꯂꯧꯖꯅꯤꯡꯕ, ꯑꯩ ꯈꯛꯇꯒꯤ ꯀ꯭ꯔꯦꯗꯤꯠ ꯐꯪꯖꯒꯦ, ꯃꯅꯤꯄꯨꯔ ꯄꯨꯝꯅꯃꯛꯄꯨ ꯈꯨꯡꯒꯣꯏꯅꯖꯒꯦ ꯅꯔꯁꯨ ꯀꯔꯤꯃꯛ ꯈꯟꯖꯗꯕ ꯑꯗꯨꯒꯨꯝꯕ ꯋꯥꯈꯜ ꯌꯥꯝꯅ ꯄꯤꯛꯄ ꯃꯑꯣꯡꯗ ꯍꯦꯛꯇ ꯑꯩꯈꯣꯏꯒꯤ ꯑꯄꯥꯝꯕꯒꯤ ꯋꯥꯡꯃꯗ ꯑꯩꯅ ꯑꯩꯒꯤ ꯑꯄꯥꯝꯕꯁꯤ ꯆꯠꯀꯗꯕꯅꯤ ꯍꯥꯏꯕ ꯃꯑꯣꯡꯗ ꯊꯥꯡꯖꯜꯂꯨꯕ ꯈꯣꯡꯊꯥꯡ ꯑꯗꯨꯅ ꯃꯔꯝ ꯑꯣꯏꯔꯒ ꯉꯁꯤꯗꯤ ꯂꯩꯇ ꯂꯥꯏꯔ ꯉꯥꯛꯇꯅ ꯈꯨꯟꯗꯥꯕ ꯑꯗꯨꯒꯨꯝꯂꯕ ꯈꯦꯇ꯭ꯔꯤ ꯄꯦꯡꯒꯨꯜ ꯑꯋꯥ ꯆꯤꯡ ꯍꯥꯏꯔꯤꯕ ꯃꯐꯝ ꯑꯗꯨꯗ ꯂꯩꯔꯝꯕ ꯄ꯭ꯔꯖꯥꯁꯤꯡ ꯀꯥꯏꯗꯨꯅ ꯃꯐꯝ ꯃꯔꯥꯡ ꯈꯪꯗꯗꯨꯅ ꯍꯧꯖꯤꯛ ꯃꯥꯒꯤ ꯃꯥꯒꯤ ꯀꯔꯤ ꯀꯔꯝꯕ ꯃꯑꯣꯡꯗ ꯍꯤꯡꯒꯅꯤ ꯍꯥꯏꯕꯁꯦ ꯑꯗꯨꯒꯤꯗꯃꯛ ꯌꯥꯝꯅ ꯋꯥꯅ ꯆꯦꯟꯅꯔꯦ꯫ ꯑꯗꯨ ꯇꯁꯦꯡꯅ ꯀꯥꯏꯔꯕ ꯃꯇꯝ ꯑꯁꯤ ꯐꯥꯎꯕꯗꯁꯨ ꯑꯩꯈꯣꯏꯒꯤꯗꯃꯛꯇ ꯃꯇꯦꯡ ꯄꯥꯡꯒꯅꯤꯗꯤ ꯍꯥꯏꯔꯒ ꯀꯔꯝꯕ ꯃꯑꯣꯡꯗ ꯄꯥꯡꯒꯗꯧꯔꯤꯕꯅꯣ? ꯑꯩꯈꯣꯏꯗꯗꯤ ꯇꯁꯦꯡꯅ ꯑꯩꯈꯣꯏꯒꯤ ꯊꯃꯣꯏꯗꯗꯤ ꯌꯥꯝꯅ ꯄꯦꯟꯗꯕ, ꯑꯩꯈꯣꯏꯅ ꯄꯥꯝꯗ ꯄꯥꯝꯗꯅ ꯑꯗꯨꯃꯛ, ꯑꯗꯨꯕꯨ ꯃꯍꯥꯛꯀꯤ ꯐꯤꯜꯗ ꯂꯩꯔꯨꯕꯅꯤꯅ, ꯅꯨꯔ ꯍꯁꯟ ꯃꯍꯥꯛꯀꯤ ꯃꯥꯒꯤ ꯐꯤꯜꯗ ꯃꯥꯒꯤ ꯑꯣꯄꯤꯅꯤꯌꯟꯗ ꯈꯔ ꯆꯠꯇꯕ ꯌꯥꯗꯕ ꯃꯔꯝ ꯈꯔꯗꯒꯤ ꯃꯥꯅ ꯃꯥꯒꯤꯗ ꯆꯠꯂꯨꯕ ꯑꯗꯨ ꯑꯩꯈꯣꯏ ꯑꯔꯥꯟꯕꯅꯤ, ꯑꯔꯥꯟꯕ ꯑꯣꯏꯔꯦ ꯍꯥꯏꯕꯁꯤ ꯇꯁꯦꯡꯅ ꯃꯇꯝꯗꯨꯗꯁꯨ ꯑꯗꯨꯃꯛ ꯈꯪꯉꯤ꯫ ꯑꯗꯨꯕꯨ ꯍꯧꯖꯤꯛꯇꯤ ꯇꯁꯦꯡꯅ ꯀꯥꯏꯔꯕꯁꯤꯗꯁꯨ ꯃꯥꯒꯤ ꯑꯗꯨꯒꯨꯝꯂꯕ ꯋꯥꯈꯜꯂꯣꯟ ꯑꯗꯨ ꯍꯟꯗꯕꯅ ꯃꯔꯝ ꯑꯣꯏꯔꯒ ꯑꯩꯈꯣꯏ ꯑꯁꯣꯏꯕ ꯀꯌꯥ ꯂꯩꯈ꯭ꯔꯦ꯫ ꯑꯗꯨꯗ ꯅꯠꯇꯗꯅ ꯑꯩꯈꯣꯏꯒꯤꯗꯃꯛꯇ ꯃꯇꯦꯡ ꯄꯥꯡꯕꯤꯔꯤꯕ ꯑꯃꯨꯀꯣꯛꯄꯨ ꯑꯩꯈꯣꯏꯅ ꯕꯣꯏꯀꯣꯠ ꯇꯧꯒꯗꯕꯅꯤ ꯍꯥꯏꯕ ꯋꯥꯐꯝ ꯑꯩꯒꯤ ꯆꯤꯟꯗꯒꯤ ꯊꯣꯛꯈꯤꯕ ꯑꯗꯨ ꯃꯤꯌꯥꯝ ꯃꯅꯤꯄꯨꯔ ꯄꯨꯝꯅꯃꯛꯇ ꯍꯟꯅ ꯍꯟꯅ ꯂꯥꯟꯈꯔꯦ ꯍꯥꯏꯖꯕꯒ ꯂꯣꯏꯅꯅ ꯑꯩꯈꯣꯏ, ꯑꯩ ꯏꯁꯥ ꯑꯃꯗꯤ ꯑꯩꯈꯣꯏꯒꯤ ꯂꯩꯀꯥꯏ ꯄ꯭ꯔꯖꯥꯒꯤ ꯃꯤꯍꯨꯠ ꯈꯔꯅꯁꯨ ꯑꯗꯨꯃꯛ ꯍꯥꯏꯖꯔꯤꯕꯁꯤꯅꯤ꯫ ꯑꯗꯨꯅ ꯃꯤꯌꯥꯝ ꯑꯗꯨꯕꯨ ꯃꯈꯥ ꯇꯥꯔꯛꯄꯗ ꯑꯩꯈꯣꯏꯒꯤꯗꯃꯛꯇ ꯀꯔꯝꯕ ꯃꯑꯣꯡꯗ ꯄꯨꯟꯁꯤ ꯑꯁꯤ ꯍꯥꯟꯅꯒꯨꯝꯅ ꯇꯪꯗꯨ ꯂꯩꯇꯥꯅ ꯍꯤꯡꯒꯗꯒꯦ ꯍꯥꯏꯕ ꯑꯗꯨ ꯁꯤꯟꯕꯤꯅꯉꯥꯏꯒꯤꯗꯃꯛꯇ ꯑꯃꯨꯀꯣꯛ ꯈꯛꯇ ꯅꯠꯇꯅ ꯃꯅꯤꯄꯨꯔꯗ ꯂꯩꯔꯤꯕ ꯃꯤꯑꯣꯏ ꯈꯨꯗꯤꯡꯃꯛꯅ ꯑꯗꯨꯒꯤꯗꯃꯛ ꯑꯩꯈꯣꯏꯒꯤꯗꯃꯛ ꯃꯇꯦꯡ ꯄꯥꯡꯕꯤꯅꯅꯕꯒꯤꯗꯃꯛꯇ